ꯏꯇꯥꯎ, ꯁꯥꯇꯤꯟ ꯑꯁꯤ ꯀꯣꯅꯨꯡ ꯃꯅꯨꯡꯗ ꯄꯨꯁꯤꯟꯕꯁꯨ ꯌꯥꯔꯣꯏ꯫ ꯀꯗꯥꯏꯗ ꯂꯣꯠꯂꯝꯒꯅꯤ? ꯑꯩꯈꯣꯏꯗꯔꯥ, ꯏꯇꯥꯎꯈꯣꯏꯗꯔꯥ, ꯀꯣꯛ ꯍꯦꯛ ꯊꯅꯝꯂꯒ ꯂꯣꯏꯔꯦ꯫ ꯑꯗꯨꯛ ꯂꯥꯏꯕꯗꯨꯕꯨ, ꯏꯇꯥꯎ꯫ ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯔꯕꯗꯤ ꯋꯥꯔꯤꯈꯛ ꯇꯥꯔꯒ ꯊꯣꯛꯄꯤꯈꯤꯅꯨ꯫ ꯑꯗꯣꯝ ꯑꯗꯣꯝꯒꯤ ꯃꯃꯜ ꯌꯥꯝꯂꯕ ꯈꯨꯕꯤ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯒꯤꯠ ꯂꯥꯎꯅ ꯑꯃꯨꯛꯇꯪ ꯅꯝꯕꯤꯔꯝꯃꯨ꯫ ꯑꯣ, ꯑꯁꯤ ꯉꯥꯎꯔꯦꯗꯅ꯫ ꯅꯪꯕꯨ ꯋꯥ ꯂꯥꯟ ꯉꯥꯡꯅꯕ ꯌꯥꯗꯕ ꯎꯃꯪꯒꯤ ꯃꯤꯗꯣ ꯌꯥꯝ ꯄꯥꯝꯂꯨꯔꯕꯣꯏꯔꯦ꯫ ꯅꯨꯄꯥꯗꯨ ꯉꯥꯎꯔꯕꯅꯤꯅ ꯅꯪꯁꯨ ꯉꯥꯎꯗꯕ ꯌꯥꯗꯦ ꯍꯥꯏꯗꯨꯅ ꯉꯥꯎꯔꯛꯏꯕꯅꯤꯅꯦ꯫ ꯍꯩꯃꯥ, ꯉꯥꯏꯈꯣꯗ ꯃꯍꯥꯔꯥꯅꯤ꯫ ꯑꯩ ꯍꯥꯟꯅ ꯃꯃꯨꯠ ꯇꯥꯅ ꯋꯥꯔꯤ ꯑꯁꯦ ꯑꯃꯨꯛꯇ ꯈꯪꯂꯛꯈꯤꯒꯦ꯫ ꯃꯍꯥꯔꯥꯅꯤ, ꯅꯪ ꯉꯥꯏꯍꯥꯛꯇ ꯇꯨꯃꯤꯟꯅ ꯂꯩꯈꯤꯁꯤꯀꯣ꯫ ꯏꯆꯥꯅꯨꯄꯤꯅ ꯍꯥꯏꯅꯤꯡꯂꯤꯕ ꯑꯁꯤ ꯀꯔꯤꯅꯣ? ꯁꯦ, ꯁꯦ, ꯄꯥꯕꯨꯡꯗ ꯁꯦꯡꯅ ꯇꯝꯃꯨ꯫ ꯄꯥꯕꯨꯡ, ꯄꯥꯈꯪꯗꯨ ꯃꯇꯤꯛ ꯆꯥꯕ ꯃꯤꯅꯤ꯫ ꯃꯥꯅ ꯁꯥꯇꯤꯟꯗꯣ ꯎꯃꯪꯗꯨꯗꯒꯤ ꯐꯪꯖꯕꯅꯤ꯫ ꯁꯥꯇꯤꯟꯗꯨ ꯌꯥꯝꯅ ꯆꯦꯛꯁꯤꯟꯅ ꯅꯨꯡꯁꯤꯠꯅ ꯄꯥꯏꯊꯣꯛꯈꯤꯗꯅꯕ ꯎꯔꯤ ꯋꯥꯔꯤꯅ ꯄꯨꯟꯗꯨꯅ ꯂꯩꯍꯧꯏ꯫ ꯄꯥꯕꯨꯡꯒꯤ ꯄꯥꯎꯖꯦꯜ ꯑꯗꯣ ꯃꯥꯗꯤ ꯎꯃꯪ ꯃꯅꯨꯡꯗ ꯂꯩꯕꯅꯤꯅ ꯇꯥꯍꯧꯗꯕ ꯑꯣꯏꯔꯝꯒꯅꯤ꯫ ꯅꯪꯅ ꯂꯣꯏꯅ ꯈꯪꯂꯦꯅꯦ꯫ ꯄꯥꯈꯪꯗꯨꯅ ꯅꯤꯡꯊꯧꯒꯤ ꯄꯥꯎꯖꯦꯜꯗꯨ ꯇꯥꯍꯧꯗ꯭ꯔꯦ ꯍꯥꯏꯔꯛꯏꯕ ꯅꯪꯉꯣꯟꯗ꯫ ꯃꯔꯣꯜ ꯊꯣꯛꯇꯦꯁꯨ ꯍꯥꯏ, ꯋꯥ ꯉꯥꯡꯕꯁꯨ ꯄꯥꯎ ꯐꯥꯎꯅꯗꯦ ꯍꯥꯏ꯫ ꯃꯣꯏ ꯄꯥꯕꯨꯡ ꯅꯆꯥꯅꯨꯄꯤꯁꯤ ꯀꯣꯅꯨꯡꯗꯒꯤ ꯃꯄꯥꯜ ꯊꯣꯛꯍꯜꯂꯨꯕ꯭ꯔꯥ ꯍꯥꯏꯕꯕꯨ ꯉꯥꯎꯔꯒ ꯍꯜꯂꯛꯂꯦꯗꯅ꯫ ꯔꯥꯖꯀꯨꯃꯥꯔꯤ ꯁꯥꯎꯔꯪꯅꯅ ꯐꯨꯛ ꯍꯧꯒꯠꯂꯒ ꯆꯠꯀꯦ ꯇꯧꯏ꯫ ꯉꯥꯏꯈꯣ, ꯉꯥꯏꯈꯣ꯫ ꯅꯪꯒꯤ ꯅꯃꯥꯁꯦ ꯉꯥꯎꯔꯦ꯫ ꯏꯄꯥꯅ ꯈꯪꯂꯦꯅꯦ꯫ ꯏꯆꯥꯒꯤ ꯍꯥꯏꯅꯤꯡꯂꯤꯕ ꯑꯗꯣ ꯑꯗꯨꯃꯛ ꯍꯥꯏꯌꯨꯁꯦ ꯏꯄꯥꯗ꯫ ꯏꯆꯥꯅ ꯇꯧꯁꯦ ꯍꯥꯏꯕꯗꯣ ꯁꯣꯏꯗꯅ ꯇꯧꯒꯅꯤ꯫ ꯄꯥꯕꯨꯡ, ꯅꯨꯄꯥꯗꯣ ꯃꯔꯣꯜ ꯊꯣꯛꯑꯦ, ꯃꯅꯥ ꯄꯪꯗꯦ꯫ ꯃꯍꯥꯛ ꯉꯥꯡꯕ ꯁꯛꯄ ꯉꯝꯃꯤ꯫ ꯑꯩꯈꯣꯏꯅ ꯉꯥꯡꯕ ꯁꯛꯄ ꯂꯣꯏꯅ ꯇꯥꯏ꯫ ꯃꯃꯤꯠ ꯇꯥꯡꯗꯦ꯫ ꯃꯁꯛ ꯃꯇꯧ ꯍꯥꯏꯅꯤꯡꯉꯥꯏ ꯂꯩꯇꯦ꯫ ꯋꯥꯡ ꯆꯥꯎꯅ ꯐꯖꯕ ꯅꯨꯄꯥ ꯑꯃꯅꯤ ꯍꯥꯏꯕꯗ ꯃꯇꯤꯛ ꯆꯥꯏ꯫ ꯏꯆꯥꯅ ꯍꯥꯏꯔꯤꯕ ꯑꯗꯣ ꯅꯄꯥꯕꯨꯡꯅ ꯊꯥꯖꯔꯦ꯫ ꯋꯥꯡ ꯆꯥꯎꯅ ꯐꯖꯕ? ꯀꯔꯝ ꯇꯧꯅꯤ ꯃꯁꯤꯒꯤ ꯑꯉꯥꯡꯁꯦ? ꯃꯁꯛ ꯃꯇꯧ ꯂꯥꯏ ꯃꯆꯥꯗꯧ ꯐꯖꯔꯕꯁꯨ ꯃꯔꯣꯜ ꯃꯔꯤ ꯐꯥꯎꯅꯕ ꯌꯥꯗꯕ, ꯎꯝ ꯑꯥ ꯇꯧꯕ ꯅꯨꯄꯥꯗꯨꯗ ꯅꯪꯒꯨꯝꯕꯤ ꯅꯤꯡꯊꯧ ꯃꯆꯥ ꯑꯃꯅ ꯅꯪꯒꯤ ꯕꯣꯔ ꯑꯣꯏꯅꯤꯡꯂꯤꯕ? ꯐꯖꯕꯗ ꯉꯥꯎꯔꯨꯅꯨ꯫ ꯐꯖꯕ ꯈꯛꯇꯅ ꯅꯪꯒꯤ ꯄꯨꯟꯁꯤꯗꯣ ꯄꯨꯛꯅꯤꯡ ꯃꯀꯥ ꯂꯥꯝꯍꯟꯒꯗꯕ ꯅꯠꯇꯦ꯫ ꯅꯄꯨꯟꯁꯤ ꯆꯨꯞꯄ ꯅꯃꯤꯠꯇꯒꯤ ꯅꯄꯤ ꯀꯪꯗꯅ ꯂꯦꯟꯖꯅꯤ꯫ ꯃꯁꯤꯕꯨ ꯍꯥꯟꯅꯗꯤ ꯕꯨꯙꯤ ꯂꯧꯁꯤꯡ ꯌꯥꯝꯅ ꯂꯩ ꯍꯥꯏꯗꯨꯅ ꯈꯜꯂꯝꯃꯤꯅꯤ꯫ ꯁꯥꯇꯤꯟ ꯊꯤꯕ ꯆꯠꯂꯤꯅꯦ ꯆꯠꯈ꯭ꯔꯒ ꯁꯥꯇꯤꯟꯗꯤ ꯄꯨꯔꯛꯇꯅ ꯑꯉꯥꯎꯕ ꯑꯃ ꯊꯦꯡꯅꯔꯨꯗꯅ ꯑꯉꯥꯎꯕꯒꯤ ꯁꯣꯔ ꯍꯣꯟꯖꯤꯟꯗꯨꯅ ꯂꯥꯛꯂꯦꯅꯦ꯫ ꯄꯥꯕꯨꯡ, ꯏꯃꯥꯒ ꯅꯆꯥꯒ ꯀꯔꯤꯁꯨ ꯅꯠꯇꯕꯗ ꯃꯤꯅꯨꯡꯁꯤ ꯂꯩꯅꯔꯛꯂꯣꯏꯀꯣ? ꯑꯩ ꯒ꯭ꯌꯥꯟ ꯇꯥꯔꯛꯂꯦ꯫ ꯏꯆꯥꯅ ꯄꯥꯝꯕ ꯑꯗꯣ ꯍꯥꯏꯔꯣ꯫ ꯍꯌꯦꯡꯃꯛ ꯃꯅꯥꯏ ꯈꯔ ꯎꯃꯪꯗ ꯊꯥꯔꯒ ꯄꯥꯈꯪ ꯑꯗꯨꯒꯤ ꯃꯅꯥꯛꯇ ꯂꯩꯍꯜꯂꯨꯁꯤ꯫ ꯅꯨꯄꯥꯗꯣ ꯋꯥ ꯉꯥꯡꯅꯕ ꯍꯩꯅꯕ, ꯂꯣꯟ ꯐꯥꯎꯅꯅꯕ ꯇꯧꯗꯕ ꯌꯥꯗꯦ꯫ ꯃꯍꯥꯛꯅ ꯁꯥꯇꯤꯟꯗꯨ ꯐꯪꯖꯕꯅꯤ꯫ ꯃꯥꯒꯤ ꯐꯪꯐꯝ ꯊꯣꯛꯄ ꯐꯪꯍꯟꯕ ꯆꯨꯝꯃꯤ꯫ ꯐꯔꯦ, ꯑꯗꯨꯗꯤ ꯍꯌꯦꯡꯃꯛ ꯏꯆꯥꯅ ꯄꯥꯝꯕꯗꯣ ꯃꯗꯨ ꯇꯧꯔꯁꯤ꯫ ꯃꯍꯥꯔꯥꯅꯤ ꯁꯥꯎꯕꯅ ꯂꯨꯇꯣꯟ ꯀꯥꯈ꯭ꯔꯦ꯫ ꯅꯤꯡꯊꯧ ꯑꯃꯁꯨꯡ ꯃꯆꯥꯅꯨꯄꯤ ꯀꯥꯗꯨꯗꯒꯤ ꯃꯄꯥꯟ ꯊꯣꯛꯈ꯭ꯔꯦ꯫ ꯅꯤꯡꯊꯧ ꯈꯨꯗꯛꯇ ꯃꯅꯥꯏꯁꯤꯡꯗ ꯎꯃꯪ ꯆꯠꯂꯒ ꯇꯧꯔꯨꯒꯗꯕ ꯄꯨꯝꯕ ꯌꯥꯊꯪ ꯇꯥꯎꯊꯈ꯭ꯔꯦ꯫ ꯔꯥꯖꯀꯨꯃꯥꯔꯤ ꯍꯔꯥꯎꯕꯅ ꯂꯣꯏꯔꯦ꯫ ꯔꯥꯖꯀꯨꯃꯥꯔꯤꯅ ꯎꯃꯪꯗ ꯆꯠꯂꯒ ꯇꯧꯔꯨꯒꯗꯕꯁꯤꯡ ꯑꯗꯨ ꯃꯅꯥꯏꯁꯤꯡꯗ ꯅꯤꯡꯊꯤꯅ ꯚꯥꯞ ꯇꯥꯅ ꯇꯥꯛꯂꯦ꯫ ꯅꯨꯃꯤꯗꯥꯡꯗ ꯅꯤꯡꯊꯧ ꯑꯃꯁꯨꯡ ꯃꯍꯥꯔꯥꯅꯤ ꯀꯥꯗ ꯄꯣꯊꯥꯔꯤ꯫ ꯃꯄꯥꯟꯗ ꯃꯅꯥꯏꯁꯤꯡ ꯎꯃꯪꯗ ꯆꯠꯅꯕꯒꯤ ꯁꯦꯝ ꯁꯥꯕꯒꯤ ꯄꯨꯡꯂꯥꯡ ꯂꯥꯡꯅꯔꯤ꯫ ꯃꯍꯥꯔꯥꯅꯤꯅ ꯌꯥꯅꯤꯡꯗꯕ ꯊꯕꯛ ꯑꯗꯨ ꯇꯧꯈꯤꯗꯧꯔꯦ ꯍꯥꯏꯗꯨꯅ ꯃꯊꯟꯇ ꯄ꯭ꯔꯣꯛ ꯄ꯭ꯔꯣꯛ ꯆꯥꯛꯂꯤ꯫ ꯅꯤꯡꯊꯧ ꯇꯨꯝꯊꯒꯗꯕꯒꯤ ꯁꯦꯝ ꯁꯥꯗꯨꯅ ꯍꯤꯞꯊꯔꯦ꯫ ꯃꯆꯥꯅꯨꯄꯤꯒꯤ ꯈꯜꯂꯨꯕꯗ ꯃꯍꯥꯔꯥꯅꯤ ꯇꯨꯝꯊꯕ ꯌꯥꯗ꯭ꯔꯦ꯫ ꯐꯨꯛ ꯍꯧꯒꯠꯇꯨꯅ ꯐꯃꯨꯡꯗ ꯐꯝꯃꯤ꯫ ꯏꯅꯤꯡꯊꯧ, ꯋꯥꯈꯜ ꯈꯔꯗꯤ ꯈꯟꯊꯕ ꯐꯩ꯫ ꯏꯆꯥꯅꯨꯄꯤꯁꯨ ꯃꯇꯣꯝꯇꯅꯤ, ꯅꯨꯄꯥꯁꯨ ꯌꯥꯎꯗꯦ꯫ ꯂꯩꯕꯥꯛ ꯄ꯭ꯔꯖꯥꯒꯤ ꯃꯃꯥꯡꯗ ꯑꯩꯈꯣꯏ ꯑꯅꯤ ꯏꯀꯥꯏ ꯐꯤꯔꯨꯛ ꯈꯨꯝꯕ ꯇꯥꯔꯦꯗꯣ꯫ ꯑꯩꯅ ꯍꯥꯏꯕꯁꯦ ꯀꯔꯤꯝꯇ ꯇꯥꯕꯤꯗꯦ꯫ ꯃꯆꯥꯒꯤꯗꯃꯛꯇ ꯋꯥꯕꯁꯤ ꯃꯃꯥ ꯑꯣꯏꯕꯤ ꯈꯛꯇꯅ ꯑꯣꯏꯔ ꯃꯥꯜꯂꯦ꯫ ꯃꯔꯣꯜ ꯊꯣꯛꯇꯕ ꯅꯨꯄꯥ ꯑꯃꯗꯤ ꯏꯆꯥꯕꯨ ꯊꯥꯖꯗꯨꯅ ꯆꯥꯎꯅ ꯂꯨꯍꯣꯡꯕꯤꯒꯗꯧꯔꯤꯕ꯫ ꯃꯍꯥꯔꯥꯅꯤ, ꯇꯨꯝꯂꯁꯤ꯫ ꯐꯠꯇꯕ ꯉꯥꯛꯇ ꯈꯜꯂꯒ ꯐꯠꯇꯕ ꯑꯣꯏꯔꯤ ꯍꯥꯏꯅꯕ ꯂꯩꯕꯅꯤꯀꯣ꯫ ꯅꯆꯥꯅꯨꯄꯤ ꯑꯁꯦ ꯑꯄꯪꯕ ꯅꯠꯇꯦ꯫ ꯃꯍꯥꯛꯅ ꯄꯥꯝꯖꯔꯤꯕ ꯑꯁꯦ ꯃꯅꯤꯡ ꯊꯨꯡꯍꯜꯂꯁꯤ꯫ ꯃꯥꯁꯨ ꯍꯥꯏꯔꯤꯗꯅ, ꯃꯤ ꯈꯔ ꯊꯥꯔꯒ ꯋꯥ ꯉꯥꯡꯅꯕ ꯌꯥꯅꯕ ꯃꯇꯝ ꯈꯔ ꯎꯃꯪꯗ ꯊꯥꯈꯤꯁꯤ ꯍꯥꯏꯗꯅ꯫ ꯄꯤꯁꯛ ꯄꯤꯛꯅ ꯑꯉꯥꯡ ꯑꯣꯏꯅ ꯎꯃꯪꯗ ꯆꯥꯎꯔꯛꯄꯒꯤ ꯃꯤꯔꯛꯇ ꯑꯁꯨꯝ ꯂꯩꯔꯛꯇꯕꯅ ꯋꯥ ꯉꯥꯡꯕ ꯊꯣꯛꯇꯕ ꯑꯣꯏꯔꯝꯒꯅꯤꯅꯦ ꯃꯍꯥꯔꯥꯅꯤ꯫ ꯇꯥꯏꯕꯪ ꯃꯤꯔꯣꯜ ꯉꯥꯡꯗ꯭ꯔꯕꯁꯨ ꯃꯔꯣꯜ ꯈꯔꯗꯤ ꯂꯣꯜꯂꯤꯗꯅ꯫ ꯌꯦꯡꯁꯤ, ꯅꯣꯡꯃ ꯅꯠꯇ꯭ꯔꯒ ꯅꯣꯡꯃꯗꯤ ꯁꯣꯏꯗꯅ ꯃꯍꯥꯛ ꯑꯗꯣ ꯀꯣꯅꯨꯡꯗ ꯁꯥꯇꯤꯟ ꯑꯗꯨꯕꯨ ꯅꯤꯡꯊꯧ ꯑꯩꯉꯣꯟꯗ ꯁꯣꯏꯗꯅ ꯀꯠꯂꯔꯒꯅꯤ꯫ ꯃꯗꯨꯗ ꯈꯪꯕ ꯇꯥꯔꯦ꯫ ꯑꯣꯏꯊꯣꯛꯂꯔꯣꯏ, ꯁꯨꯛꯑꯣꯏ ꯑꯣꯏꯊꯣꯛꯂꯔꯣꯏ꯫ ꯄꯥꯈꯪ ꯑꯗꯨ ꯀꯣꯅꯨꯡꯗ ꯁꯨꯛꯂꯥꯛ ꯂꯥꯛꯂꯣꯏ꯫ ꯑꯗꯨ ꯑꯣꯏꯔꯒꯅ ꯏꯆꯥꯅꯨꯄꯤꯅ ꯐꯅ ꯄꯥꯝꯖꯔꯕꯁꯨ ꯑꯩꯅ ꯄꯤꯒꯅꯤ ꯍꯥꯏꯗꯅ ꯂꯥꯎꯊꯣꯛꯈꯤꯕ ꯃꯅꯥ ꯃꯊꯨꯝ ꯑꯗꯣ ꯃꯍꯥꯛ ꯐꯪꯗꯕ ꯇꯥꯔꯦꯗꯅ꯫ ꯃꯍꯥꯔꯥꯅꯤꯅ ꯄꯥꯝꯂꯤꯕ ꯑꯁꯦ ꯄꯥꯈꯪ ꯑꯗꯨꯕꯨ ꯀꯣꯅꯨꯡꯗ ꯁꯥꯇꯤꯟ ꯑꯗꯨꯕꯨ ꯄꯨꯗꯨꯅ ꯂꯥꯛꯇꯕ ꯃꯗꯨꯕꯨ ꯅꯠꯇ꯭ꯔꯣ? ꯑꯗꯨꯒ ꯆꯠꯈ꯭ꯔꯤꯕ ꯃꯅꯥꯏꯁꯤꯡ ꯑꯗꯨꯅ ꯄꯥꯈꯪꯗꯨ ꯄꯨꯗꯨꯅ ꯂꯥꯛꯄ ꯊꯣꯛꯂꯕꯗꯤ ꯃꯥꯒꯤ ꯐꯪꯐꯝ ꯊꯣꯛꯄ ꯀꯔꯤꯁꯨ ꯂꯩꯇꯦ꯫ ꯃꯁꯥꯅ ꯚꯥꯞ ꯇꯥꯅ ꯁꯥꯇꯤꯟ ꯑꯗꯨ ꯅꯅꯥꯏ ꯑꯩꯅ ꯊꯦꯡꯅꯗꯨꯅ ꯏꯅꯤꯡꯊꯧꯗ ꯀꯠꯄ ꯂꯥꯛꯆꯔꯦ ꯍꯥꯏꯅ ꯍꯥꯏꯗ꯭ꯔꯕꯗꯤ ꯃꯥꯒꯤ ꯃꯅꯥꯗꯤ ꯂꯥꯏꯔꯗꯅ ꯗꯟꯗꯤ ꯑꯗꯨꯝ ꯄꯤꯒꯗꯕꯅꯤ꯫ ꯅꯆꯥꯅꯨꯄꯤꯅ ꯆꯠꯈ꯭ꯔꯤꯕ ꯏꯅꯥꯏꯁꯤꯡ ꯑꯗꯨꯗꯅꯦ ꯁꯣꯏꯗꯅ ꯄꯨꯡꯃꯦꯟ ꯄꯥꯎꯃꯦꯟꯅꯔꯝꯒꯅꯤ꯫ ꯑꯩꯅ ꯈꯪꯏ, ꯁꯥꯇꯤꯟ ꯑꯃ ꯃꯥꯡꯕꯗ ꯏꯆꯥꯅꯨꯄꯤꯒꯤ ꯄꯨꯟꯁꯤꯁꯨ ꯃꯥꯡꯕ ꯇꯥꯔꯦꯅꯦꯀꯣ꯫ ꯏꯃꯥ, ꯅꯨꯡꯉꯥꯏꯈꯤꯗ꯭ꯔꯦꯗ ꯃꯍꯥꯔꯥꯅꯤ ꯅꯪꯁꯦ꯫ ꯆꯠꯈ꯭ꯔꯤꯕ ꯃꯅꯥꯏꯁꯤꯡ ꯑꯗꯨꯅ ꯍꯌꯦꯡ ꯑꯗꯨꯃꯛ ꯆꯠꯂꯒ ꯃꯔꯣꯜ ꯄꯨꯝꯕ ꯑꯗꯨꯕꯨ ꯈꯪꯂꯒꯗꯕꯅꯤꯅꯦ꯫ ꯇꯨꯝꯃꯨ, ꯃꯇꯝ ꯊꯦꯡꯈ꯭ꯔꯒꯅꯤ꯫ ꯇꯨꯝꯍꯧꯗꯕꯒꯤ ꯅꯣꯡꯉꯥꯜꯂꯒ ꯍꯛꯆꯥꯡ ꯆꯣꯛꯊꯅꯅꯕꯅꯤ꯫ ꯍꯌꯦꯡꯅ ꯑꯃꯨꯛ ꯑꯣꯅꯤꯡ ꯆꯥꯅꯤꯡ ꯀꯣꯛ ꯉꯥꯎꯔꯦ ꯍꯥꯏꯔꯛꯀꯅꯤꯅꯦ ꯅꯪ꯫ ꯅꯣꯡ ꯉꯥꯜꯂꯛꯄꯒ ꯅꯤꯡꯊꯧꯅ ꯍꯥꯏꯕ ꯃꯇꯨꯡ ꯏꯟꯅ ꯃꯅꯥꯏ ꯃꯔꯤ ꯃꯉꯥ ꯆꯦꯡ ꯆꯥꯛ, ꯍꯦꯟꯖꯥꯡ ꯅꯥꯄꯤ, ꯍꯋꯥꯏ ꯆꯦꯡꯋꯥꯏ ꯄꯨꯗꯨꯅ ꯁꯒꯣꯜ ꯑꯃꯃꯝ ꯇꯣꯡꯗꯨꯅ ꯎꯃꯪ ꯃꯥꯏꯀꯩ ꯄꯥꯡꯈ꯭ꯔꯦ꯫ ꯁꯒꯣꯜ ꯑꯃꯃꯝ ꯇꯣꯡꯗꯨꯅ ꯂꯩꯖꯕꯤꯗ ꯊꯧꯕꯅꯤꯅ ꯎꯃꯪ ꯌꯧꯕꯗ ꯅꯨꯃꯤꯠ 3ꯅꯤꯗꯒꯤ ꯍꯦꯟꯅ ꯆꯪꯗꯦ꯫ ꯎꯃꯪ ꯌꯧꯔꯦ꯫ ꯃꯅꯥꯏ ꯑꯅꯤꯗꯨ ꯃꯌꯨꯝꯗ ꯍꯟꯅꯤꯡꯕꯅ ꯈꯣꯔꯣ ꯈꯣꯔꯣ ꯈꯣꯠꯂꯕꯅꯤꯅ ꯍꯩ ꯍꯦꯛꯀꯗꯕ ꯈꯔ ꯍꯦꯛꯂꯣ, ꯆꯠꯁꯤ ꯍꯥꯏꯅꯗꯨꯅ ꯆꯥꯅ ꯊꯛꯅꯕ ꯈꯔ ꯂꯦꯝꯂꯤꯕ ꯑꯗꯨꯁꯨ ꯄꯥꯈꯪ ꯑꯗꯨꯗ ꯄꯤꯊꯣꯛꯂꯝꯂꯦ꯫ ꯍꯩꯕ꯭ꯔꯥ ꯍꯩꯇꯕ꯭ꯔꯥ ꯃꯔꯥꯏꯅ ꯊꯣꯡ ꯊꯥꯛꯆꯅꯤ ꯍꯥꯏꯗꯨꯅ ꯊꯅꯝꯂꯦ꯫ ꯃꯅꯥꯏꯁꯤꯡ ꯑꯗꯨꯅ ꯁꯒꯣꯜꯁꯤꯡ ꯑꯗꯨ ꯃꯔꯤ ꯃꯔꯤ ꯆꯤꯡꯗꯨꯅ ꯎꯃꯪ ꯃꯅꯨꯡꯗ ꯄꯨꯁꯤꯜꯂꯛꯂꯦ꯫ ꯎ ꯑꯃꯃꯝꯗ ꯄꯨꯟꯁꯤꯜꯂꯦ꯫ ꯃꯅꯥꯏ ꯑꯅꯤꯗꯨ ꯁꯒꯣꯜ ꯑꯅꯤ ꯄꯨꯔꯒ ꯀꯣꯅꯨꯡꯗ ꯍꯟꯈ꯭ꯔꯦ ꯍꯥꯏꯅ ꯈꯪꯍꯜꯂꯦ꯫ ꯑꯗꯨꯒ ꯏ ꯄꯥꯎ ꯃꯔꯛ ꯃꯔꯛꯇ ꯐꯥꯎꯅꯕ ꯃꯅꯥꯏ ꯑꯃ ꯅꯠꯇ꯭ꯔꯒ ꯑꯃꯅ ꯀꯣꯅꯨꯡꯗ ꯂꯥꯛꯀꯅꯤ꯫ ꯃꯅꯥꯏ ꯑꯅꯤꯗꯨ ꯌꯥꯝꯅ ꯍꯔꯥꯎꯔꯦ ꯇꯥꯕꯗ꯫ ꯃꯈꯣꯏꯒꯤ ꯄꯣꯠ ꯆꯩ ꯌꯣꯝꯁꯤꯟꯗꯨꯅ ꯁꯥꯇꯤꯟ ꯑꯗꯨꯒ ꯂꯣꯏꯅꯅ ꯁꯒꯣꯜ ꯁꯥꯕꯟꯗ ꯄꯨꯟꯁꯤꯜꯂꯦ꯫ ꯄꯥꯈꯪ ꯑꯗꯨꯗ "ꯑꯩꯈꯣꯏ ꯆꯠꯂꯒꯦ, ꯅꯪ ꯂꯩꯍꯧꯔꯣ" ꯍꯥꯏꯗꯨꯅ ꯉꯥꯡꯕ ꯌꯥꯕ, ꯏꯪꯒꯤꯠ ꯇꯧꯕ ꯌꯥꯕ ꯈꯨꯠ ꯁꯥꯅ ꯍꯥꯏ ꯍꯨꯝꯗꯨꯅ ꯇꯧꯔꯤ꯫ ꯄꯥꯈꯪ ꯑꯗꯨ ꯎꯝ ꯍꯣꯏ ꯍꯥꯏꯕ ꯈꯔ ꯈꯔ ꯈꯣꯟꯖꯦꯜ ꯃꯥꯅ ꯍꯥꯏꯔꯛꯄꯁꯨ ꯌꯥꯎꯔꯛꯏ꯫ ꯃꯅꯥꯏ ꯑꯅꯤꯁꯨ ꯆꯤꯡꯗꯒꯤ ꯀꯨꯝꯊꯔꯛꯂꯒ ꯆꯤꯡꯈꯥꯗ ꯁꯥꯇꯤꯟ ꯑꯗꯨꯕꯨ ꯌꯥꯎꯕ꯭ꯔꯥ ꯍꯥꯏꯅ ꯌꯦꯡꯃꯤꯟꯅꯔꯦ꯫ ꯃꯣꯟꯗꯥ ꯅꯨꯡꯉꯥꯏꯅ ꯃꯅꯥꯏ ꯑꯅꯤꯗꯨ ꯁꯅꯥ ꯂꯨꯄꯥ ꯑꯗꯨꯕꯨ ꯀꯥꯏꯊꯣꯛꯂꯒ ꯁꯦꯟ ꯐꯅ ꯌꯥꯝꯅꯗꯤ ꯄꯥꯏꯔꯅꯤ ꯍꯥꯏꯗꯨꯅ ꯋꯥꯔꯤ ꯁꯥꯟꯅ ꯁꯥꯟꯅꯗꯨꯅ ꯁꯒꯣꯜ ꯊꯧꯔꯛꯂꯦ꯫ ꯏꯇꯥꯎ, ꯁꯥꯇꯤꯟ ꯑꯁꯤ ꯀꯣꯅꯨꯡ ꯃꯅꯨꯡꯗ ꯄꯨꯁꯤꯟꯕꯁꯨ ꯌꯥꯔꯣꯏ꯫ ꯀꯗꯥꯏꯗ ꯂꯣꯠꯂꯝꯒꯅꯤ? ꯑꯩꯈꯣꯏꯗꯔꯥ, ꯏꯇꯥꯎꯈꯣꯏꯗꯔꯥ ꯀꯣꯛ ꯍꯦꯛ ꯊꯅꯝꯂꯒ ꯂꯣꯏꯔꯦ꯫ ꯑꯗꯨꯛ ꯂꯥꯏꯕꯗꯨꯕꯨ, ꯏꯇꯥꯎ꯫ ꯃꯗꯨꯗ ꯑꯃꯨꯛ ꯅꯨꯄꯤ ꯑꯉꯥꯡꯁꯤꯡꯅ ꯈꯪꯈ꯭ꯔꯕꯗꯤ ꯄꯥꯎ ꯁꯣꯏꯗꯅ ꯌꯣꯔꯛꯀꯅꯤꯗ꯫ ꯃꯗꯨ ꯌꯥꯗꯦ꯫ ꯏꯇꯥꯎ, ꯃꯁꯤꯒꯤ ꯊꯕꯛ ꯑꯁꯦ ꯏꯇꯥꯎꯒ ꯑꯩ, ꯑꯩꯈꯣꯏ ꯑꯅꯤ ꯅꯠꯇꯅ ꯀꯅꯥꯃꯠꯇꯗ ꯈꯪꯍꯟꯕ ꯌꯥꯗꯦꯅꯦ꯫ ꯑꯗꯨꯗꯤ ꯀꯔꯝ ꯇꯧꯅꯤ, ꯏꯇꯥꯎ? ꯂꯣꯠꯐꯝ ꯂꯩꯇ꯭ꯔꯦꯗꯅ ꯍꯨꯟꯗꯣꯛꯂꯝꯕꯁꯨ ꯌꯥꯕ ꯅꯠꯇꯦ꯫ ꯑꯁꯣꯡꯕ ꯃꯣꯡꯁꯣꯡꯗ ꯂꯣꯠꯂꯝꯂꯦ꯫ ꯃꯤ ꯑꯃꯅ ꯑꯃꯨꯛ ꯊꯦꯡꯅꯈ꯭ꯔꯕꯗꯤ ꯃꯅꯥ ꯑꯣꯏꯅ ꯆꯥꯎꯅ ꯐꯪꯈꯤꯗꯧꯔꯤꯕꯅꯤ꯫ ꯄꯥꯈꯪ ꯑꯣꯏꯔꯒꯅ ꯅꯤꯡꯊꯧ ꯃꯆꯥꯅꯨꯄꯤ ꯔꯥꯖꯀꯟꯌꯥ ꯑꯣꯏꯅ ꯂꯧꯈꯤꯗꯧꯔꯤꯕꯅꯤ꯫ ꯁꯥꯇꯤꯟ ꯑꯁꯦ ꯎꯃꯪꯗꯒꯤ ꯄꯨꯔꯛꯂꯝꯗ꯭ꯔꯕꯗꯤ ꯐꯒꯗꯕꯅꯤ꯫ ꯁꯅꯥ ꯃꯆꯦꯠ, ꯂꯨꯄꯥ ꯃꯆꯦꯠ ꯈꯔ ꯄꯥꯝꯂꯨꯕ꯭ꯔꯥ ꯍꯥꯏꯕꯕꯨ, ꯏꯇꯥꯎ, ꯑꯩꯈꯣꯏ ꯑꯅꯤ ꯕꯨꯙꯤ ꯃꯝꯂꯦ꯫ ꯈꯪꯅ ꯆꯥꯟꯅꯕ ꯊꯦꯡꯅꯒꯅꯤ ꯍꯥꯏꯕꯒꯤꯁꯨ ꯄꯥꯈꯠꯄ ꯐꯥꯎꯔꯦ ꯍꯧꯖꯤꯛꯇꯤ꯫ ꯋꯥꯈꯜ ꯑꯁꯦ ꯃꯅꯤꯡ ꯇꯝꯅ ꯁꯒꯣꯜ ꯊꯧꯕ ꯉꯝꯗ꯭ꯔꯦ ꯑꯩꯗꯤ꯫ ꯏꯇꯥꯎ, ꯁꯥꯇꯤꯟꯁꯦ ꯃꯁꯥꯒꯤ ꯐꯤꯁꯤꯡꯁꯦ ꯂꯣꯏꯅ ꯁꯦꯒꯥꯏꯔꯒ ꯍꯨꯟꯗꯣꯛꯂꯝꯂꯁꯤ꯫ ꯁꯅꯥ ꯂꯨꯄꯥ ꯇꯣꯞꯄ ꯃꯈꯣꯛ ꯑꯁꯤꯗꯪ ꯄꯨꯔꯁꯦ꯫ ꯑꯗꯨ ꯑꯣꯏꯔꯒꯅ ꯂꯝꯍꯥꯡ ꯑꯃꯗ ꯃꯤ ꯄꯣꯡ ꯂꯩꯇ꯭ꯔꯕ ꯇꯥꯟꯖꯥ ꯑꯃ ꯌꯦꯡꯂꯒ ꯍꯦꯛꯇ ꯁꯤꯗꯣꯛꯂꯁꯤ꯫ ꯑꯗꯨꯒ ꯐꯤꯗꯨꯅ ꯀꯗꯥꯏꯗ ꯂꯣꯜꯂꯝꯗꯣꯏꯕ? ꯁꯥꯇꯤꯟ ꯁꯦꯒꯥꯏꯕꯒꯤ ꯐꯤꯅꯤ꯫ ꯀꯅꯥꯅ ꯍꯨꯟꯗꯣꯛꯂꯝꯂꯤꯕꯅꯣꯗꯅ ꯊꯤꯒꯠꯂꯛꯄꯗ ꯃꯗꯨꯅ ꯍꯦꯟꯅ ꯕꯦꯔꯥ ꯀꯥꯒꯅꯤꯗ, ꯏꯇꯥꯎ꯫ ꯑꯗꯨ ꯑꯣꯏꯔꯒꯅ ꯃꯩ ꯊꯥꯗꯣꯛꯂꯝꯂꯁꯤꯔꯥ? ꯍꯣꯏꯅꯦ, ꯑꯗꯨꯛ ꯌꯥꯝꯅ ꯂꯥꯏꯔꯗꯨꯕꯨ ꯃꯩꯈꯦꯠꯁꯨ ꯌꯥꯎꯔꯤꯕ꯭ꯔꯣ? ꯃꯩꯈꯦꯠꯇꯤ ꯎꯃꯪꯗ ꯂꯩꯍꯧꯔꯦꯅꯦ꯫ ꯀꯔꯝ ꯇꯧꯅꯤ? ꯑꯗꯨꯗꯤ ꯏꯇꯥꯎ, ꯈꯨꯜ ꯑꯃꯗ ꯆꯪꯂꯒ ꯃꯩꯈꯦꯠ ꯑꯃꯨꯛꯇꯪ ꯋꯥꯏꯒꯦ, ꯑꯩꯈꯣꯏ ꯁ꯭ꯋꯥꯏꯗ ꯆꯥꯛ ꯊꯣꯡꯂꯒ ꯆꯥꯒꯗꯕꯅꯤ, ꯅꯤꯡꯊꯧ ꯃꯅꯥꯏꯅꯤ ꯍꯥꯏꯕ ꯌꯥꯔꯦ ꯏꯇꯥꯎ꯫ ꯅꯠꯇ꯭ꯔꯒ ꯂꯝꯕꯤꯗ ꯊꯦꯡꯅꯕ ꯃꯤ ꯑꯃꯗ ꯃꯩꯈꯦꯠ ꯌꯥꯎꯔꯤꯕ꯭ꯔꯥ ꯍꯪꯂꯕꯁꯨ ꯑꯗꯨꯝ ꯄꯤꯔꯛꯑꯅꯤ꯫ ꯂꯨꯅ ꯈꯜꯂꯒꯨꯝꯁꯤ ꯏꯇꯥꯎ꯫ ꯍꯨꯔꯥꯟꯕꯒꯤ ꯊꯕꯛ ꯇꯧꯕꯁꯤ ꯄꯨꯛꯀ ꯄꯨꯝꯂꯥꯡ ꯂꯥꯡꯉꯤꯗ꯫ ꯀꯔꯤ ꯋꯥꯈꯜꯗꯒꯤꯅꯣ ꯁꯥꯇꯤꯟ ꯑꯁꯤ ꯃꯍꯤ ꯃꯌꯥꯏ ꯀꯟꯕ ꯁꯥꯇꯤꯟ ꯁꯣꯏꯗꯅ ꯑꯣꯏꯔꯝꯒꯅꯤꯕ꯫ ꯍꯥꯏꯒꯨꯝꯂꯗꯅ ꯔꯥꯖꯀꯨꯃꯥꯔꯤꯁꯨ ꯁꯥꯇꯤꯟ ꯑꯁꯤꯒꯤ ꯍꯥꯛꯇꯛꯇ ꯑꯅꯥꯕ ꯑꯣꯏꯈꯤꯕꯅꯤ꯫ ꯃꯗꯨꯇ ꯅꯠꯇꯅ ꯃꯁꯥꯃꯛ ꯁꯥꯇꯤꯟ ꯊꯤꯕ ꯆꯠꯀꯅꯤ ꯍꯥꯏꯔꯛꯂꯤꯕꯅꯤ꯫ ꯁꯥꯇꯤꯟꯁꯤ ꯄꯨꯔꯛꯄꯗꯒꯤ ꯑꯩꯈꯣꯏꯅꯤ ꯑꯋꯥꯕ ꯄꯣꯠꯂꯨꯝ ꯑꯃ ꯄꯨꯕꯒ ꯆꯞ ꯍꯦꯛ ꯃꯥꯟꯅꯔꯦ ꯏꯇꯥꯎ꯫ ꯏꯇꯥꯎ, ꯍꯌꯦꯡꯗꯤ ꯀꯣꯅꯨꯡ ꯌꯧꯕ ꯉꯝꯂꯅꯤ ꯏꯕꯥꯅꯤ꯫ ꯀꯔꯤ ꯇꯧꯁꯤ ꯍꯥꯏꯕꯗꯣ ꯇꯧꯍꯧꯕꯅ ꯐꯩ꯫ ꯀꯣꯅꯨꯡ ꯍꯦꯛ ꯌꯧꯈꯤꯕꯗ ꯁꯥꯇꯤꯟ ꯂꯣꯠꯐꯝ ꯂꯩꯔꯣꯏ꯫ ꯏꯔꯥꯏ ꯂꯥꯏꯅ ꯍꯦꯛꯇ ꯐꯪꯈꯤꯒꯗꯧꯔꯤꯕꯅꯤ꯫ ꯁꯥꯇꯤꯟ ꯄꯥꯝꯂꯨꯕ꯭ꯔꯥ ꯍꯥꯏꯕꯕꯨ ꯅꯤꯡꯊꯧ ꯃꯅꯥꯏ ꯀꯩꯁꯨꯝꯁꯪꯗ ꯊꯝꯈ꯭ꯔꯦꯗꯅ ꯂꯩꯄꯥꯛ ꯁꯤꯟꯕ ꯊꯨꯡꯅ ꯋꯥ ꯋꯥ ꯂꯥꯎꯅꯔꯛꯀꯅꯤꯅꯦ ꯏꯇꯥꯎ꯫ ꯅꯠꯇ꯭ꯔꯒ ꯏꯇꯥꯎ, ꯁꯥꯇꯤꯟꯁꯤ ꯂꯩꯕꯥꯛ ꯃꯅꯨꯡꯗ ꯐꯨꯝꯖꯤꯜꯂꯒ ꯂꯣꯠꯁꯤꯜꯂꯝꯂꯁꯤ꯫ ꯀꯣꯟꯅ ꯅꯨꯃꯤꯗꯥꯡ ꯑꯃ ꯄꯨꯊꯣꯛꯂꯁꯤꯔꯥ ꯑꯗꯨꯒ? ꯑꯗꯨꯗꯤ ꯀꯗꯥꯏꯗ ꯐꯨꯝꯁꯤꯒꯦ? ꯃꯐꯝꯗꯨꯁꯨ ꯑꯩꯈꯣꯏ ꯑꯅꯤꯅ ꯌꯥꯝꯅ ꯂꯥꯏꯅ ꯈꯪꯅꯕ, ꯌꯥꯔꯦ꯫ ꯂꯩꯔꯦ, ꯂꯩꯔꯦ, ꯏꯇꯥꯎ꯫ ꯑꯩꯈꯣꯏꯒꯤ ꯌꯨꯝꯒꯤ ꯅꯥꯀꯟꯗ ꯂꯣꯠꯐꯝ ꯑꯃ ꯂꯩꯌꯦ꯫ ꯃꯗꯨꯒꯤ ꯈꯣꯡ ꯃꯅꯨꯡ ꯑꯗꯨꯗ ꯐꯨꯝꯖꯤꯜꯂꯁꯤ꯫ ꯌꯥꯔꯦꯀꯣ? ꯑꯁꯨꯝꯅ ꯃꯅꯥꯏ ꯑꯅꯤꯗꯨ ꯈꯔ ꯅꯦꯅꯥ ꯇꯥꯅ ꯁꯒꯣꯜ ꯊꯧꯗꯨꯅ ꯂꯥꯛꯂꯦ꯫ ꯅꯣꯡꯉꯥꯜꯂꯛꯄꯗ ꯃꯅꯥꯏ ꯑꯗꯨꯒꯤ ꯌꯨꯝ ꯌꯧꯔꯛꯀꯗꯧꯔꯦ꯫ ꯏꯇꯥꯎ, ꯅꯣꯡꯉꯥꯜꯂꯕꯗꯤ ꯑꯩꯈꯣꯏ ꯑꯅꯤꯅ ꯂꯣꯠꯅꯕ ꯇꯧꯒꯗꯕ ꯊꯕꯛꯁꯨ ꯌꯥꯒꯗꯕ ꯃꯥꯟꯗꯦꯅꯦ꯫ ꯏꯃꯥ ꯏꯄꯦꯝꯃ, ꯈꯣꯡ ꯈꯨꯠ ꯆꯥꯝꯂꯤꯕ ꯃꯔꯥꯏꯅ ꯅꯤꯡꯖꯅꯤ꯫ ꯁꯥꯇꯤꯟ ꯌꯣꯝꯂꯤꯕ ꯐꯤꯗꯨꯅ ꯈꯣꯡ ꯈꯨꯠ ꯇꯩꯊꯣꯛꯂꯒ ꯂꯣꯏꯔꯦ꯫ ꯁꯥꯇꯤꯟꯗꯨ ꯍꯥꯟꯅ ꯐꯠ ꯏꯁꯤꯡꯗ ꯊꯥꯗꯔꯒ ꯃꯔꯣꯏꯔꯕꯗꯨꯕꯨ ꯏꯇꯥꯎ꯫ ꯃꯅꯨꯡꯗ ꯈꯔ ꯂꯨꯅ ꯐꯨꯝꯖꯤꯜꯂꯝꯁꯤ꯫ ꯀꯔꯤꯁꯨ ꯅꯨꯡꯁꯥ ꯊꯤꯅꯤꯡꯉꯥꯏ ꯂꯩꯇꯦ ꯏꯇꯥꯎ꯫ ꯈꯣꯡꯂꯝ ꯇꯥꯅ ꯆꯠꯇꯨꯅ ꯃꯈꯣꯏ ꯑꯅꯤꯅ ꯁꯒꯣꯜ ꯑꯅꯤꯗꯨ ꯂꯩꯔꯥꯏꯗ ꯊꯅꯝꯂꯒ ꯁꯥꯇꯤꯜ ꯑꯗꯨꯕꯨ ꯂꯨꯅ ꯐꯨꯝꯖꯤꯜꯂꯦ꯫ ꯃꯈꯣꯡ ꯃꯈꯨꯠ ꯁꯦꯡꯅ ꯍꯥꯝꯗꯣꯛꯂꯒ ꯀꯣꯅꯨꯡ ꯇꯥꯅ ꯂꯥꯛꯂꯦ꯫ ꯋꯥꯔꯝꯂꯅꯤ ꯍꯥꯏꯗꯨꯅ ꯃꯅꯥꯏ ꯑꯅꯤꯗꯨ ꯏꯔꯨ ꯃꯥꯏꯊꯔꯒ ꯄꯣꯊꯥꯍꯜꯂꯦ꯫ ꯅꯤꯡꯊꯧꯅ ꯅꯣꯡꯉꯥꯜꯂꯒ ꯃꯅꯥꯏ ꯑꯅꯤꯗꯨꯗ ꯏꯍꯪ ꯄꯥꯎꯍꯪ ꯇꯧꯗꯨꯅ ꯎꯃꯪꯗ ꯂꯩꯍꯧꯕ ꯄꯥꯈꯪ ꯑꯗꯨꯒꯤ ꯃꯔꯤ ꯃꯈꯣꯡ ꯁꯕꯥꯟ ꯅꯨꯡꯕꯥꯟ ꯍꯪꯕ ꯈꯣꯠꯄ ꯇꯧꯔꯦ꯫ ꯃꯅꯥꯏ ꯑꯅꯤꯅ ꯍꯥꯏꯕꯗꯒꯤ ꯅꯤꯡꯊꯧꯁꯨ ꯃꯊ꯭ꯋꯥꯏ ꯈꯔ ꯅꯨꯡꯉꯥꯏꯔꯦ꯫ ꯅꯤꯡꯊꯧꯅ ꯃꯍꯥꯔꯥꯅꯤꯗꯁꯨ ꯋꯥꯔꯤ ꯁꯥꯔꯦ꯫ ꯁꯥꯇꯤꯟ ꯈꯨꯜꯂꯝꯂꯤꯕ ꯄꯥꯈꯪ ꯑꯗꯨꯗꯤ ꯕꯔ ꯑꯣꯏꯕꯗ ꯃꯇꯤꯛ ꯆꯥꯕꯗ ꯅꯠꯇꯅ ꯂꯩꯕꯥꯛꯀꯤ ꯅꯤꯡꯊꯧ ꯑꯣꯏꯅ ꯅꯤꯡꯊꯧꯒꯤ ꯐꯝꯐꯝ ꯂꯥꯡꯗ ꯐꯝꯕꯗ ꯊꯣꯏꯗꯣꯛꯅ ꯆꯤꯡꯂꯦꯝꯕ ꯃꯇꯤꯛ ꯆꯥꯕ ꯃꯤꯁꯛꯅꯤꯗꯅ꯫ ꯑꯗꯨꯅꯅꯤ ꯏꯆꯥꯅꯨꯄꯤꯗꯤ ꯌꯥꯝꯅ ꯊꯋꯥꯏ ꯌꯥꯎꯁꯤꯟꯅ ꯊꯑꯣꯏꯃꯛꯅ ꯀꯣꯅꯨꯡꯒꯤ ꯃꯅꯥꯏ ꯑꯅꯤ ꯆꯪꯍꯜꯂꯝꯂꯤꯕꯗꯣ꯫ ꯅꯨꯄꯥꯗꯣ ꯃꯍꯥꯔꯥꯅꯤ ꯅꯪꯅ ꯈꯜꯂꯤꯕꯗꯣ ꯃꯗꯨ ꯄꯨꯔꯥ ꯇꯥꯏꯑꯣꯟꯅꯔꯦ꯫ ꯃꯔꯣꯟ ꯊꯣꯛꯇꯕ ꯃꯅꯥ ꯄꯪꯕ ꯅꯠꯇꯦ꯫ ꯃꯤ ꯍꯥꯏꯕ ꯖꯥꯠ ꯑꯩꯈꯣꯏꯒ ꯄꯣꯛꯄꯗꯒꯤ ꯂꯣꯏꯅꯔꯛꯇꯕꯅ ꯃꯤꯒꯤ ꯃꯔꯣꯟ ꯉꯥꯡꯗꯕꯅꯤ꯫ ꯁꯥ ꯀꯩ ꯃꯌꯥꯝꯒ ꯂꯣꯏꯅꯕ ꯑꯗꯨꯅ ꯆꯥꯎꯔꯛꯄꯗꯒꯤ ꯁꯥꯁꯤꯡꯒꯤ ꯃꯔꯣꯟꯗ ꯋꯥꯔꯤ ꯁꯥꯟꯅꯕ ꯇꯧꯏ ꯍꯥꯏꯔꯤꯅꯤ꯫ ꯑꯗꯨꯕꯨ ꯃꯣꯏ ꯄꯥꯕꯨꯡ, ꯃꯤꯔꯣꯜ ꯉꯥꯡꯕ ꯍꯩꯇ꯭ꯔꯕꯗꯤ ꯏꯆꯥ ꯅꯨꯄꯤꯒ ꯀꯔꯝꯅ ꯄꯨꯟꯁꯤ ꯂꯦꯟꯃꯤꯟꯅꯒꯅꯤ? ꯑꯩꯈꯣꯏ ꯀꯅꯥꯝꯇꯅ ꯋꯥꯔꯤ ꯋꯥꯇꯥꯏ ꯁꯥꯟꯅꯕꯁꯨ ꯌꯥꯔꯔꯣꯏ꯫ ꯑꯩꯈꯣꯏꯅ ꯑꯃ ꯉꯥꯡꯅꯤ, ꯃꯥꯅ ꯊꯣꯛꯄ ꯑꯃ ꯁꯥ ꯃꯔꯣꯜꯗ ꯈꯨꯝꯂꯛꯀꯅꯤ꯫ ꯑꯗꯨ ꯑꯣꯏꯔꯕꯗꯤ ꯃꯔꯣꯜ ꯊꯣꯛꯇꯕ ꯃꯤꯒ ꯆꯞ ꯃꯥꯟꯅꯗ꯭ꯔꯣ? ꯑꯗꯨꯅꯅꯤ ꯃꯃꯥ, ꯅꯆꯥꯅꯨꯄꯤꯅ ꯃꯅꯥꯏ ꯈꯔ ꯊꯥꯔꯒ ꯃꯥꯕꯨ ꯇꯥꯏꯕꯪ ꯃꯤꯔꯣꯜ ꯉꯥꯡꯕ ꯍꯩꯅꯅꯕ, ꯇꯥꯏꯕꯪ ꯑꯩꯈꯣꯏꯒꯤ ꯂꯣꯟꯆꯠ ꯇꯝꯕꯤꯅꯅꯕ ꯍꯥꯏꯗꯨꯅ ꯎꯃꯪꯗ ꯊꯥꯅꯤꯡꯂꯤꯕ ꯑꯗꯣ꯫ ꯍꯣꯏ, ꯑꯩꯁꯨ ꯋꯥꯐꯝ ꯑꯗꯨꯅ ꯆꯨꯝꯂꯕꯗꯤ ꯌꯥꯅꯤꯡꯂꯦ꯫ ꯆꯠꯈ꯭ꯔꯤꯕ ꯏꯅꯥꯏꯁꯤꯡ ꯑꯗꯨꯅ ꯌꯧꯔꯛꯂꯕ ꯀꯥꯟꯗ ꯄꯥꯈꯪ ꯑꯗꯨꯒꯤ ꯃꯑꯣꯡ ꯃꯇꯧ ꯂꯣꯏꯅ ꯈꯪꯂꯅꯤ꯫ ꯑꯗꯨꯕꯨ ꯁꯥꯇꯤꯟ ꯑꯗꯨꯕꯨ ꯈꯨꯟꯖꯤꯟꯗꯨꯅ ꯊꯅꯝꯕꯒꯤ ꯋꯥ ꯈꯛꯇꯅꯤ꯫ ꯃꯥꯒꯤ ꯃꯔꯤ ꯃꯈꯣꯡ, ꯄꯥꯔꯤ ꯄꯨꯔꯤ, ꯃꯃꯥ ꯀꯅꯥꯅ ꯄꯣꯛꯄ, ꯀꯔꯝꯕ ꯈꯨꯟꯗ ꯂꯩꯕ ꯍꯥꯏꯕꯗꯨꯁꯨ ꯐꯖꯅ ꯈꯪꯕ ꯐꯩ꯫ ꯍꯣꯏ, ꯃꯗꯨꯁꯨ ꯌꯦꯡꯕ ꯇꯥꯔꯦ꯫ ꯅꯤꯡꯊꯧ ꯑꯩꯒꯤ ꯋꯥꯔꯦꯞ ꯑꯗꯨꯁꯨ ꯉꯥꯛꯇꯕ ꯌꯥꯗꯦ꯫ ꯏꯁꯣꯔꯅ ꯇꯝꯕ ꯑꯃ ꯂꯥꯛꯀꯅꯤꯗ ꯃꯃꯥ꯫ ꯅꯆꯥꯅꯨꯄꯤꯒꯤ ꯃꯁꯥ ꯀꯔꯤꯁꯨ ꯊꯣꯏꯗꯣꯛꯄ ꯑꯀꯥꯏꯕ, ꯑꯅꯥꯕ, ꯆꯥꯕ ꯇꯨꯝꯕ ꯌꯥꯗꯕ ꯂꯩꯇ꯭ꯔꯒ ꯂꯣꯏꯔꯦ꯫ ꯁꯣꯝꯗꯅ ꯆꯠꯈꯤꯕ ꯃꯅꯥꯏ ꯈꯔ ꯑꯗꯨ ꯎꯃꯪ ꯑꯗꯨꯗ ꯇꯨꯝꯐꯝ ꯆꯥꯐꯝ, ꯄꯣꯊꯥꯐꯝ ꯁꯦꯝꯂꯦ꯫ ꯄꯥꯈꯪ ꯑꯗꯨꯒ ꯌꯥꯝꯅ ꯇꯣꯔꯣꯠ ꯈꯣꯟꯗꯥꯅꯕ, ꯋꯥꯔꯤ ꯋꯥꯇꯥꯏ ꯁꯥꯕ ꯍꯩꯅꯕ ꯀꯟꯅ ꯍꯣꯠꯅꯔꯦ꯫ ꯃꯈꯜ ꯃꯈꯥꯒꯤ ꯄꯥꯝꯕꯩ ꯄꯨꯊꯣꯛꯇꯨꯅ ꯃꯈꯣꯏꯅ ꯉꯥꯡꯕ ꯁꯛꯄꯁꯤꯡ ꯑꯗꯨ ꯃꯃꯨꯠ ꯇꯥꯅ ꯈꯪꯍꯟꯅꯕ ꯍꯣꯠꯅꯔꯦ꯫ "ꯁꯤꯗ ꯂꯥꯎ, ꯐꯝꯃꯨ, ꯍꯧꯒꯠꯂꯣ, ꯆꯥꯛ ꯆꯥꯔꯁꯤ, ꯊꯦꯡꯂꯦ, ꯇꯨꯝꯂꯁꯤ", ꯑꯔꯥꯏꯕ ꯃꯑꯣꯡꯗ ꯈꯪꯍꯟꯅꯕ ꯍꯣꯠꯅꯔꯦ꯫ ꯁꯥꯇꯤꯟ ꯀꯗꯥꯏ, ꯁꯥꯇꯤꯟ ꯀꯗꯥꯏꯗ ꯊꯝꯃꯤ ꯍꯪꯕ ꯈꯣꯠꯄ ꯇꯧꯏ꯫ ꯃꯉꯛ ꯍꯥꯏꯔꯝꯃꯤ ꯈꯪꯗꯦ ꯍꯥꯏꯅ꯫ ꯁꯥꯇꯤꯟ ꯑꯃ ꯄꯨꯊꯣꯛꯇꯨꯅ ꯎꯠꯂꯤ꯫ ꯔꯥꯖꯀꯨꯃꯥꯔꯤꯒꯤ ꯁꯥꯇꯤꯟ ꯀꯗꯥꯏ? ꯁꯦ, ꯁꯦ, ꯁꯥꯇꯤꯟ ꯑꯗꯨ ꯎꯠꯂꯤ꯫ ꯄꯥꯈꯪ ꯑꯗꯨꯅ ꯚꯥꯞ ꯇꯥꯕꯒꯨꯝ ꯇꯧꯔꯗꯨꯅ ꯃꯊꯛꯇ ꯃꯈꯨꯠ ꯊꯤꯜꯂꯤ꯫ ꯁꯥꯇꯤꯟ ꯂꯩꯔꯝꯗ꯭ꯔꯦ꯫ ꯅꯨꯄꯥ ꯑꯗꯨꯅ ꯃꯈꯥꯗ ꯂꯣꯠꯄ꯭ꯔꯥ ꯃꯣꯡꯁꯣꯡ ꯃꯔꯛꯇ ꯆꯪ ꯆꯪꯗꯨꯅ ꯀꯣꯏꯌꯦꯡ ꯌꯦꯡꯉꯤ꯫ ꯃꯅꯥꯏꯁꯤꯡ ꯑꯗꯨꯅ ꯁꯥꯇꯤꯟ ꯊꯤꯕ ꯃꯥꯜꯂꯤ ꯈꯪꯂꯝꯃꯤ꯫ ꯄꯥꯈꯪ ꯑꯗꯨꯅ ꯀꯣꯏꯆꯠ ꯆꯠꯇꯨꯅ ꯊꯤꯕ ꯑꯗꯨꯗ ꯃꯈꯣꯏꯒ ꯆꯠꯇꯨꯅ ꯎꯃꯪ ꯁꯤꯟ ꯊꯨꯡꯅ ꯁꯦꯠꯄ ꯐꯥꯛꯄ ꯇꯧꯗꯨꯅ ꯊꯤꯔꯦ꯫ ꯑꯗꯨꯗꯤ ꯁꯥꯇꯤꯟ ꯑꯁꯤ ꯀꯗꯥꯏ ꯆꯠꯈ꯭ꯔꯕ? ꯅꯨꯡꯁꯤꯠꯅ ꯑꯃꯨꯛ ꯍꯨꯝꯗꯣꯛꯇꯨꯅ ꯄꯥꯏꯈ꯭ꯔꯕ ꯖꯥꯠꯂꯥ? ꯔꯥꯖꯀꯨꯃꯥꯔꯤꯅ ꯁꯥꯇꯤꯟ ꯑꯗꯣ ꯃꯃꯤꯠꯃꯛꯅ ꯎꯈ꯭ꯔꯕꯅꯤ꯫ ꯍꯧꯖꯤꯛꯄꯨ ꯁꯥꯇꯤꯟ ꯑꯗꯨ ꯂꯩꯔꯝꯗ꯭ꯔꯦꯗꯅ ꯀꯔꯝꯅ ꯄꯥꯎ ꯇꯝꯒꯅꯤ ꯇꯧꯔꯤꯁꯤꯗꯤ? ꯃꯅꯥꯏꯁꯤꯡ ꯃꯊꯥ ꯁꯥꯅꯔꯦ꯫ ꯊꯤꯕ ꯌꯥꯕ ꯊꯤꯔꯕ ꯃꯇꯨꯡꯗ ꯅꯤꯡꯊꯧ ꯃꯅꯥꯏ ꯑꯃ ꯀꯣꯅꯨꯡ ꯇꯥꯟꯅ ꯆꯠꯇꯨꯅ ꯁꯥꯇꯤꯟ ꯂꯩꯔꯝꯗ꯭ꯔꯦ ꯍꯥꯏꯗꯨꯅ ꯄꯥꯎ ꯄꯤꯔꯨꯅꯕ ꯍꯥꯏꯅꯔꯦ꯫ ꯁꯥꯇꯤꯟꯒꯤ ꯄꯥꯎ ꯄꯤꯔꯨꯅꯕ ꯃꯅꯥꯏ ꯑꯃ ꯁꯒꯣꯜ ꯇꯣꯡꯗꯨꯅ ꯀꯣꯅꯨꯡ ꯆꯠꯈ꯭ꯔꯦ꯫ ꯂꯩꯍꯧꯔꯤꯕ ꯃꯅꯥꯏꯁꯤꯡ ꯑꯗꯨꯅ ꯆꯥꯛ ꯏꯁꯤꯡ ꯊꯣꯡꯗꯨꯅ ꯄꯥꯈꯪ ꯑꯗꯨꯒ ꯆꯥꯃꯤꯟꯅꯔꯦ꯫ ꯄꯤꯁꯛ ꯄꯤꯛꯂꯤꯕ ꯑꯉꯥꯡ ꯑꯃꯗ ꯄꯥꯕ, ꯏꯃꯥ, ꯄꯨꯄꯨ, ꯆꯥꯒꯦ, ꯊꯛꯀꯦ, ꯇꯨꯝꯒꯦ, ꯃꯊꯪ ꯃꯊꯪ ꯇꯝꯕꯤꯔꯦ꯫ ꯅꯣꯡꯃ ꯅꯣꯡꯃꯒꯤ ꯈꯔ ꯈꯔ ꯈꯪꯕ ꯍꯧꯔꯛꯂꯦ꯫ ꯉꯥꯡꯕ ꯁꯛꯄꯗ ꯅꯤꯡꯊꯤꯅ ꯈꯪꯗꯕꯁꯨ ꯈꯔ ꯃꯈꯩꯗꯤ ꯄꯥꯎ ꯐꯥꯎꯅꯕ ꯍꯧꯔꯦ꯫ ꯁꯣꯝꯗꯅ ꯀꯣꯅꯨꯡꯗ ꯆꯠꯈꯤꯕ ꯃꯅꯥꯏ ꯑꯗꯨꯅ ꯏꯅꯤꯡꯊꯧꯗ ꯍꯪꯒꯠꯂꯦ꯫ ꯏꯅꯤꯡꯊꯧ, ꯔꯥꯖꯀꯨꯃꯥꯔꯤꯒꯤ ꯁꯥꯇꯤꯟ ꯑꯗꯣ ꯎꯃꯪꯗ ꯂꯩꯍꯧꯗ꯭ꯔꯦ꯫ ꯁꯥꯁꯤꯡꯅ ꯆꯦꯟꯊꯣꯛꯇꯨꯅ ꯁꯦꯒꯥꯏꯈ꯭ꯔꯕ꯭ꯔꯥ, ꯃꯥꯡꯍꯟꯈ꯭ꯔꯕ꯭ꯔꯥ ꯀꯔꯤꯅꯣ ꯑꯃꯗꯤ ꯇꯧꯈ꯭ꯔꯦ ꯅꯤꯡꯊꯧ꯫ ꯅꯠꯇ꯭ꯔꯒꯅ ꯑꯀꯟꯕ ꯅꯨꯡꯁꯤꯠ ꯂꯥꯛꯇꯨꯅ ꯑꯃꯨꯛ ꯍꯨꯝꯗꯣꯛꯈ꯭ꯔꯕ꯭ꯔꯥ ꯈꯪꯗ꯭ꯔꯦ꯫ ꯍꯥ, ꯁꯥꯇꯤꯟ ꯑꯗꯨꯕꯨ ꯅꯈꯣꯏꯅ ꯅꯃꯤꯠꯃꯛꯅ ꯎꯔꯛꯂꯕ ꯅꯠꯇ꯭ꯔꯥ? ꯎꯔꯛꯂꯦ ꯅꯤꯡꯊꯧ꯫ ꯎꯊꯛ ꯑꯃꯒꯤ ꯎꯁꯥ ꯃꯔꯣꯡꯗ ꯌꯥꯝꯅ ꯆꯦꯛꯁꯤꯟꯅ ꯎꯔꯤ ꯋꯥꯔꯤꯅ ꯄꯨꯟꯁꯤꯟꯕ ꯎꯏ꯫ ꯃꯗꯨ ꯑꯀꯟꯕ ꯅꯨꯡꯁꯤꯠ ꯂꯥꯛꯂꯕꯁꯨ ꯄꯥꯏꯊꯣꯛꯄ ꯉꯝꯕꯒꯤ ꯋꯥ ꯂꯩꯇꯦ꯫ ꯋꯥꯐꯝ ꯑꯁꯤ ꯔꯥꯖꯀꯨꯃꯥꯔꯤꯁꯨ ꯇꯥꯔꯝꯃꯤ꯫ ꯔꯥꯖꯀꯨꯃꯥꯔꯤꯗꯨ ꯄꯨꯡꯉꯛ ꯉꯛꯏ꯫ ꯀꯔꯝ ꯇꯧꯅ ꯁꯥꯇꯤꯟ ꯑꯗꯨ ꯃꯥꯡꯈ꯭ꯔꯤꯕ ꯈꯟꯗꯨꯅ ꯎꯃꯪꯗ ꯂꯩꯍꯧꯕ ꯃꯅꯥꯏ ꯑꯅꯤꯗꯨ ꯀꯧꯔꯦ꯫ ꯅꯈꯣꯏ ꯑꯅꯤꯅ ꯎꯃꯪꯗꯒꯤ ꯍꯜꯂꯝꯗꯥꯏꯗ ꯁꯥꯇꯤꯟꯗꯣ ꯂꯩꯍꯧꯕ ꯅꯠꯇ꯭ꯔꯥ? ꯂꯩꯔꯝꯒꯅꯤ, ꯃꯖꯥ ꯏꯕꯦꯝꯃ꯫ ꯅꯣꯡꯃꯇ ꯁꯥꯇꯤꯟ ꯑꯗꯨ ꯂꯧꯊ ꯈꯣꯠꯊꯕ ꯇꯧꯔꯨꯗꯦ꯫ ꯄꯥꯈꯪ ꯑꯗꯨꯒ ꯆꯥꯃꯤꯟ ꯊꯛꯃꯤꯟꯅꯕ, ꯆꯠꯃꯤꯟꯅꯕ, ꯀꯣꯏꯃꯤꯟꯅꯕ ꯇꯧꯏ꯫ ꯑꯩꯈꯣꯏꯁꯨ ꯁꯥꯇꯤꯟꯗꯨꯒꯤ ꯋꯥꯈꯜꯒ ꯇꯧꯔꯨꯗ꯭ꯔꯦ꯫ ꯄꯥꯈꯪ ꯑꯗꯨꯕꯨ ꯋꯥꯔꯤ ꯋꯥꯇꯥꯏ ꯁꯥꯟꯅꯕ ꯌꯥꯅꯅꯕꯗꯅ ꯇꯧꯕꯇꯅꯤ꯫ ꯅꯅꯥꯏꯅ ꯈꯟꯕꯗ ꯎ ꯀꯥꯗꯨꯅ ꯆꯣꯡꯐꯟ ꯁꯥꯟꯅꯕ ꯌꯣꯡ ꯃꯈꯩꯅ ꯎꯔꯤ ꯋꯥꯔꯤ ꯊꯥꯗꯠꯇꯨꯅ ꯃꯗꯨꯕꯨ ꯁꯥꯟꯅꯕꯗꯒꯤ ꯅꯨꯡꯁꯤꯠ ꯂꯥꯛꯄꯗ ꯍꯨꯝꯗꯣꯛꯇꯨꯅ ꯂꯥꯞꯅ ꯄꯥꯏꯈ꯭ꯔꯕ ꯑꯣꯏꯔꯤꯗ꯭ꯔꯥ ꯈꯟꯖꯩꯗ꯫ ꯁꯥꯇꯤꯟ ꯂꯩꯔꯝꯗ꯭ꯔꯦ ꯇꯥꯕꯗꯒꯤ ꯔꯥꯖꯀꯨꯃꯥꯔꯤ ꯑꯅꯥꯕ ꯑꯃꯨꯛ ꯍꯧꯔꯛꯂꯦ꯫ ꯐꯃꯨꯡꯗ ꯆꯪꯁꯤꯟꯈ꯭ꯔꯦ꯫ ꯍꯥꯟꯅꯒꯨꯝ ꯇꯨꯃꯤꯟꯅ ꯍꯤꯞꯇꯨꯅ ꯂꯩꯈ꯭ꯔꯦ꯫ ꯃꯆꯥꯅꯨꯄꯤ ꯍꯥꯟꯅꯒꯨꯝ ꯑꯅꯥꯕ ꯍꯧꯔꯦ, ꯐꯃꯨꯡꯗ ꯍꯤꯞꯇꯨꯅ ꯂꯩꯈ꯭ꯔꯦ ꯇꯥꯕꯗ ꯅꯤꯡꯊꯧ ꯃꯍꯥꯔꯥꯅꯤ ꯃꯊ꯭ꯋꯥꯏ ꯋꯥꯕ ꯍꯧꯔꯦ꯫ ꯀꯔꯝ ꯇꯧꯅꯤ? ꯃꯍꯥꯔꯥꯅꯤ, ꯅꯤꯡꯊꯧ ꯑꯩꯒꯤ ꯑꯃꯠꯇ ꯄꯣꯛꯆꯕꯤ ꯏꯆꯥꯅꯨꯄꯤ ꯑꯁꯦ ꯁꯥꯇꯤꯟ ꯑꯁꯤ ꯋꯥꯈꯜꯗꯒꯤ ꯑꯔꯨꯕ ꯂꯥꯏꯅꯥ ꯑꯃꯅ ꯅꯥꯕꯒꯨꯝ ꯐꯃꯨꯡꯗ ꯍꯤꯞꯇꯨꯅ ꯌꯥꯇꯥꯗꯨꯅ ꯂꯩꯈ꯭ꯔꯕꯗꯤ ꯀꯔꯝ ꯇꯧꯒꯅꯤ, ꯃꯍꯥꯔꯥꯅꯤ? ꯃꯁꯤꯒꯤ ꯋꯥꯔꯤꯁꯤ ꯁꯥꯇꯤꯟ ꯂꯣꯠꯁꯤꯜꯂꯨꯕ ꯃꯅꯥꯏ ꯑꯅꯤꯗꯨ ꯂꯩꯐꯝ ꯆꯥꯐꯝ ꯈꯪꯗꯦ꯫ ꯇꯟꯖꯥ ꯌꯦꯡꯂꯒ ꯃꯅꯥꯏ ꯑꯅꯤꯗꯨ ꯂꯣꯠꯅ ꯋꯥꯔꯤ ꯁꯥꯟꯅꯩ꯫ ꯏꯇꯥꯎ, ꯀꯔꯝ ꯇꯧꯅꯤ? ꯁꯥꯇꯤꯟ ꯂꯩꯔꯝꯗ꯭ꯔꯦ ꯍꯥꯏꯗꯨꯅ ꯔꯥꯖꯀꯨꯃꯥꯔꯤ ꯑꯅꯥꯕ ꯑꯃꯨꯛ ꯍꯧꯔꯦ ꯍꯥꯏ꯫ ꯏꯅꯤꯡꯊꯧꯅ ꯃꯤ ꯊꯥꯗꯨꯅ ꯎꯃꯪꯗ ꯊꯤꯒꯠꯍꯜꯂꯅꯤ꯫ ꯑꯣꯟꯊꯣꯛꯄꯅꯤꯗ, ꯀꯗꯥꯏꯗꯒꯤ ꯁꯥꯇꯤꯟ ꯑꯗꯨꯕꯨ ꯄꯨꯔꯛꯂꯝꯕꯅꯣ? ꯍꯩ, ꯁꯥꯇꯤꯟ ꯃꯥꯡꯕꯒꯤ ꯋꯥꯕꯨ ꯃꯥꯡꯈ꯭ꯔꯦ, ꯂꯣꯏꯔꯦ꯫ ꯎꯃꯪꯗ ꯂꯩꯍꯧꯕꯅꯤ, ꯂꯩꯇ꯭ꯔꯦ꯫ ꯀꯅꯥꯅ ꯄꯨꯈꯤ ꯍꯥꯏꯕꯁꯨ ꯈꯪꯕ ꯅꯠꯇꯦ꯫ ꯄꯥꯈꯪꯗꯨꯁꯨ ꯎꯇꯨꯞ ꯇꯥꯕ ꯃꯥꯟꯅ ꯇꯨꯝꯃꯤ, ꯃꯥꯁꯨ ꯎꯍꯧꯗꯦ꯫ ꯎꯃꯪ ꯑꯗꯨꯗ ꯇꯥꯏꯕꯪ ꯃꯤ ꯑꯃꯠꯇ ꯂꯩꯕ ꯅꯠꯇꯦꯅꯦ ꯏꯇꯥꯎ, ꯑꯩꯈꯣꯏ ꯑꯅꯤꯗꯅꯤ꯫ ꯁꯥ ꯃꯌꯥꯝ ꯑꯗꯨ ꯃꯉꯥꯏꯔꯦ ꯂꯩꯔꯤꯕ ꯍꯥꯏꯕꯕꯨ꯫ ꯑꯩꯅ ꯀꯔꯤꯁꯨ ꯄꯥꯈꯠꯂꯔꯣꯏꯗꯅ ꯂꯩꯕꯁꯦ ꯅꯪꯅ ꯄꯥꯈꯠꯅꯕ ꯍꯦꯛꯇ ꯃꯊꯤ ꯐꯣꯡꯂꯛꯏ ꯏꯇꯥꯎ꯫ ꯃꯤ ꯄꯨꯛꯅꯤꯡ ꯐꯥꯊꯕꯤꯕ ꯑꯃ, ꯄꯥꯈꯠꯍꯟꯕꯤꯕ ꯑꯃ, ꯃꯤ ꯃꯈꯜ ꯌꯥꯝꯃꯤ꯫ ꯑꯔꯣꯟꯕ ꯊꯕꯛ ꯇꯧꯃꯤꯟꯅꯕꯁꯦ ꯄꯥꯈꯠ ꯆꯥꯎꯕ ꯌꯥꯎꯍꯟꯗꯕꯅ ꯐꯕꯅꯤ꯫ ꯑꯔꯥꯟꯕ ꯇꯧꯔꯨꯕꯒꯤ ꯂꯩꯇꯥꯐꯝꯒ ꯈꯪꯗꯕꯅꯦ꯫ ꯏꯇꯥꯎꯅ ꯑꯃꯨꯛ ꯉꯥꯏꯍꯥꯛ ꯂꯩꯇꯅ ꯍꯪꯆꯠ ꯉꯥꯆꯛ ꯁꯥꯕꯅꯦ꯫ ꯏꯇꯥꯎ, ꯑꯩ ꯇꯨꯝꯕꯒ ꯌꯥꯕ ꯅꯠꯇꯦ꯫ ꯑꯗꯨꯕꯨꯗꯤ ꯑꯩꯁꯨꯅꯤꯅꯦ ꯏꯇꯥꯎ꯫ ꯆꯥꯕꯁꯨ ꯌꯥꯗꯦ, ꯇꯨꯝꯕꯁꯨ ꯑꯃꯠꯇ ꯌꯥꯗꯦ꯫ ꯑꯩꯒꯤ ꯅꯨꯄꯤ ꯑꯉꯥꯡꯅ ꯐꯥꯎꯕ ꯍꯪꯂꯕꯅꯤ ꯑꯩꯁꯦ꯫ ꯀꯔꯤ ꯇꯧꯔꯦ? ꯀꯔꯤꯅꯣ? ꯍꯟꯗꯛ ꯃꯔꯛꯁꯤ ꯅꯃꯥꯏ ꯑꯗꯨ ꯏꯃꯛ ꯃꯛꯁꯤꯜꯂꯦ꯫ ꯅꯁꯥ ꯑꯗꯨ ꯍꯥꯝꯆꯠꯅꯕ ꯃꯥꯜꯂꯦ꯫ ꯎꯃꯪꯗ ꯅꯨꯃꯤꯠ ꯈꯔ ꯂꯩꯔꯨꯕꯗꯒꯤ ꯎꯃꯪ ꯂꯥꯏ ꯑꯣꯛꯅꯔꯛꯂꯕ꯭ꯔꯥ? ꯅꯠꯇ꯭ꯔꯒꯅ ꯇꯨꯝꯗꯕꯒꯤ ꯇꯧꯔꯤꯕ꯭ꯔꯥ? ꯅꯪꯕꯨ ꯅꯨꯃꯤꯗꯥꯡ ꯇꯨꯝꯗꯕꯁꯨ ꯃꯥꯜꯂꯦ꯫ ꯅꯃꯤꯠꯇꯨꯁꯨ ꯎꯏꯔꯨꯝ ꯎꯏꯔꯨꯝ ꯇꯧꯏ꯫ ꯒꯟꯖꯥ ꯊꯛꯄ ꯃꯥꯟꯒꯦ ꯍꯥꯏꯔꯕꯅꯤ꯫ ꯌꯨꯝꯗꯁꯨ ꯃꯍꯥ ꯂꯣꯏꯔꯕꯅꯤ ꯏꯇꯥꯎ꯫ ꯑꯗꯣ ꯏꯇꯥꯎ, ꯑꯩꯈꯣꯏ ꯑꯅꯤꯁꯦ ꯏꯁꯥꯅ ꯏꯁꯥꯕꯨ ꯋꯥꯍꯟꯖꯔꯦꯗ꯫ ꯃꯁꯤ ꯄꯨꯝꯅꯃꯛ ꯑꯁꯦ ꯁꯥꯇꯤꯟ ꯅꯪꯅ ꯊꯣꯛꯍꯟꯕꯅꯤꯗꯣ꯫ ꯏꯇꯥꯎ, ꯑꯗꯨꯛ ꯌꯥꯝꯅ ꯁꯣꯟꯊꯕ ꯍꯧꯅꯗꯦ꯫ ꯁꯅꯥ ꯂꯨꯄꯥ ꯑꯗꯨ ꯀꯥꯏꯊꯣꯛꯂꯒ ꯁꯦꯟ ꯑꯣꯟꯊꯣꯛꯅꯕ ꯇꯧꯁꯦ꯫ ꯃꯇꯝ ꯃꯥꯡꯍꯟꯕ ꯐꯠꯇꯦ꯫ ꯃꯤꯅ ꯀꯔꯤꯅ ꯑꯃꯨꯛ ꯊꯦꯡꯅꯈꯤꯗꯅ ꯑꯩꯈꯣꯏ ꯑꯅꯤꯅ ꯋꯥꯅ ꯍꯣꯠꯅꯖꯔꯒ ꯀꯍꯥꯡ ꯃꯥꯡ ꯈꯨꯖꯥꯏ ꯀꯥꯏ ꯇꯥꯗꯨꯅ ꯇꯣꯛꯀꯅꯤ, ꯏꯇꯥꯎ꯫ ꯏꯇꯥꯎ, ꯊꯕꯛꯇꯣ ꯏꯂꯥꯏ ꯂꯥꯏꯅ ꯇꯧꯕ ꯌꯥꯔꯣꯏꯀꯣ꯫ ꯈꯣꯡ ꯑꯗꯨꯗ ꯃꯤ ꯌꯥꯝꯅ ꯇꯥꯏ꯫ ꯑꯩꯈꯣꯏ ꯑꯅꯤꯅ ꯉꯟꯅ ꯇꯧꯔꯨꯕꯒꯁꯨ ꯌꯥꯔꯣꯏ꯫ ꯈꯔ ꯊꯦꯡꯊꯔꯒ ꯑꯍꯤꯡꯗ ꯇꯧꯁꯤꯀꯣ, ꯏꯇꯥꯎ꯫ ꯑꯁꯨꯝꯅ ꯃꯈꯣꯏ ꯑꯅꯤ ꯋꯥꯇꯥꯅꯩ꯫ ꯀꯣꯅꯨꯡ ꯃꯅꯨꯡꯗꯅ ꯁꯥꯇꯤꯟ ꯃꯥꯡꯈꯤꯕꯒꯤ ꯋꯥꯔꯤꯅ ꯋꯥ ꯋꯥ ꯂꯥꯎꯅꯔꯦ꯫ ꯃꯤꯒꯤ ꯃꯆꯤꯟ ꯃꯦꯜꯂꯨꯕ ꯉꯝꯕ ꯅꯠꯇꯦ꯫ ꯃꯊꯪ ꯃꯊꯪ ꯂꯩꯕꯥꯛ ꯁꯔꯥ ꯁꯟꯈ꯭ꯔꯦ꯫